ꯑꯗꯨ ꯈꯨꯟꯅꯥꯏꯁꯤ ꯀꯟꯁꯦ ꯍꯥꯏꯔꯒꯗꯤ ꯍꯥꯏꯔꯤꯕ ꯉꯁꯥꯏ ꯂꯥꯏꯅꯤꯡ ꯂꯝꯕꯤꯒꯤ ꯊꯧꯗꯥꯡ ꯍꯥꯏꯁꯦ ꯑꯩꯒꯤ ꯌꯨꯝꯕꯥꯜꯂꯣꯟꯁꯤꯡꯁꯤ ꯀꯨꯞꯅ ꯈꯪꯉꯕ, ꯌꯨꯝꯕꯥꯜꯂꯣꯟꯁꯤ ꯀꯨꯞꯅ ꯈꯪꯉꯕ ꯃꯄꯥ ꯃꯃꯥꯁꯤꯡꯗꯨꯅ ꯃꯆꯥ ꯃꯁꯨꯗ ꯇꯥꯛꯄꯤ ꯇꯝꯕꯤꯔꯒ ꯃꯗꯨꯒꯤ ꯃꯤꯅꯨꯡꯁꯤ, ꯃꯄꯥ ꯃꯃꯥꯒꯤ ꯅꯨꯡꯁꯤꯕ, ꯃꯈꯥ ꯊꯥꯕ ꯃꯅꯥꯎꯒꯤ ꯃꯊꯛꯀꯤ ꯅꯨꯡꯁꯤꯕ, ꯀꯩꯔꯣꯏ ꯂꯩꯀꯥꯏꯒꯤ ꯅꯨꯡꯁꯤꯕ ꯂꯥꯛꯀꯅꯤ꯫ ꯑꯗꯨ ꯑꯣꯏꯔꯗꯤ ꯑꯩꯒꯤ ꯐꯨꯔꯨꯞꯀꯤ ꯅꯨꯡꯁꯤꯕ ꯂꯥꯛꯀꯅꯤ꯫ ꯑꯩꯒꯤ ꯐꯨꯔꯨꯞ ꯅꯨꯡꯁꯤꯕ ꯂꯥꯛꯑꯗꯤ ꯏꯔꯩꯕꯥꯛ ꯅꯨꯡꯁꯤꯕ ꯂꯥꯛꯀꯅꯤ꯫ ꯑꯩ ꯂꯩꯕꯥꯛ ꯁꯣꯏꯗꯅ ꯀꯟꯕ ꯉꯝꯒꯅꯤ꯫ ꯑꯩꯈꯣꯏꯅ ꯑꯩꯈꯣꯏꯒꯤ ꯏꯔꯩꯕꯥꯛ ꯑꯩꯈꯣꯏꯅ ꯀꯟꯖꯗ꯭ꯔꯗꯤ ꯀꯅꯥ ꯂꯥꯛꯑ ꯀꯟꯕꯤꯅꯤ? ꯑꯩꯈꯣꯏꯅ ꯑꯩꯈꯣꯏꯕꯨ ꯉꯥꯛꯆꯗ꯭ꯔꯗꯤ ꯀꯅꯥꯅ ꯑꯩꯈꯣꯏꯕꯨ ꯉꯥꯛꯄꯤꯒꯅꯤ? ꯑꯩꯒꯤ ꯌꯨꯝꯗ ꯑꯩꯅ ꯉꯥꯛꯄ ꯇꯥꯏ, ꯑꯩꯅ ꯁꯦꯟꯕ ꯇꯥꯏ, ꯁꯦꯟꯅꯕ ꯇꯥꯏ꯫ ꯑꯗꯨꯅ ꯂꯩꯔꯤꯕ ꯐꯨꯔꯨꯞ ꯀꯥꯡꯂꯨꯞ ꯇꯣꯉꯥꯟ ꯇꯣꯉꯥꯟꯕ ꯑꯩꯈꯣꯏꯒꯤ ꯃꯩꯇꯩ ꯂꯨꯞꯇꯁꯨ ꯂꯩꯕꯤꯔꯤꯕ ꯄꯨꯝꯅꯃꯛꯁꯤꯡꯁꯤ ꯑꯩꯈꯣꯏꯅ ꯍꯥꯏꯖꯅꯤꯡꯕꯗꯤ, ꯑꯃꯅ ꯇꯧꯕ ꯊꯕꯛꯇ ꯑꯃꯅ ꯆꯤꯡꯊꯕ ꯅꯠꯇ꯭ꯔꯒ ꯌꯩꯊꯠꯄ, ꯈꯠꯅ ꯆꯩꯅꯕ, ꯃꯁꯤ ꯑꯩꯒꯤ